ꯑꯩ ꯁꯛ ꯐꯖꯕ꯭ꯔꯥ? ꯑꯩꯒꯤ ꯅꯨꯡꯁꯤꯕꯤ꯫ Hello, everyone. ꯇꯞꯍꯧꯔꯦ ꯑꯩꯅ꯫ ꯑꯩꯁꯨ ꯂꯩꯍꯧ ꯌꯥꯗꯕꯅꯤ꯫ ꯍꯩꯔꯁꯦ, ꯍꯩꯔꯁꯤ, ꯍꯧꯔꯁꯦ꯫ ꯉꯁꯤꯁꯦ ꯃꯃꯥꯁꯨ ꯀꯨꯏꯔꯦ ꯚꯤꯗꯤꯑꯣ ꯌꯥꯎꯗꯕꯗꯨꯗ ꯑꯩꯈꯣꯏ ꯑꯍꯨꯝꯁꯦ ꯉꯁꯤ ꯁꯨꯝ ꯋꯤꯁꯄꯔ ꯆꯦꯂꯦꯟꯖ ꯇꯧꯁꯦꯅ ꯍꯥꯏꯅꯕꯒꯤ ꯇꯧꯒꯦ ꯇꯧꯕꯅꯦ꯫ ꯑꯩꯈꯣꯏ ꯃꯥꯗꯣ ꯃꯈꯣꯡ ꯇꯦꯛꯑꯕ꯫ ꯑꯩꯈꯣꯏ ꯍꯧꯖꯤꯛ ꯈꯔ ꯐꯔꯛꯄꯒꯤ ꯁꯨꯝ ꯆꯠꯍꯟꯒꯦ ꯈꯣꯠꯍꯟꯒꯦ ꯇꯧꯕ ꯃꯥꯅ ꯁꯨꯝ ꯈꯔ꯫ ꯍꯧꯔꯁꯤ꯫ ꯀꯅꯥ ꯍꯧꯅꯤ? ꯑꯗꯣ ꯃꯃꯥ, ꯅꯪ ꯍꯥꯟꯅ ꯅꯥꯀꯣꯡ ꯍꯥꯞꯄꯒꯦꯔꯥ? ꯏꯕꯥꯅꯤ ꯍꯥꯏꯔꯛꯑꯒꯦ꯫ ꯍꯥꯏꯔꯣ꯫ ꯇꯥꯔꯕꯣ? ꯍꯥꯏꯔꯣ꯫ ꯍꯧꯔꯁꯦ, ꯀꯩꯝ ꯍꯧꯔꯁꯦ꯫ ꯇꯥꯗ꯭ꯔꯦ꯫ ꯑꯣ, ꯍꯣꯏ, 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 ꯍꯣꯏ꯫ ꯍꯧꯔꯁꯦ, ꯍꯧꯔꯁꯦ꯫ ꯍꯧꯔꯁꯦ꯫ ꯏꯪꯕ꯭ꯔꯣ ꯍꯥꯏꯕ? ꯃꯃꯥ꯫ ꯀꯩꯅꯣ? ꯑꯃ ꯐꯖ ꯐꯖ ꯉꯥꯡꯉꯣ ꯍꯥꯏꯕ꯫ ꯏꯃꯥ ꯍꯥꯏꯅꯦ, ꯏꯕꯥꯅꯤ ꯅꯥꯀꯣꯡ ꯍꯥꯞꯄꯒ ꯀꯟ ꯀꯟꯅ ꯂꯥꯎꯔꯤꯗꯣ ꯀꯩꯒꯤꯅꯣ? ꯏꯕꯥꯅꯤ ꯂꯥꯎ꯫ ꯏꯪꯕ꯭ꯔꯣ, ꯃꯃꯥ? ꯏꯪꯕ꯭ꯔꯣ? ꯏꯪꯕꯔꯣ? ꯀꯩꯝ ꯇꯥꯗ꯭ꯔꯦ꯫ ꯏꯪꯕꯔꯣ? ꯀꯩꯅꯣ, ꯑꯉꯥꯎꯕꯤ ꯍꯥꯏꯔꯣ? ꯏꯪꯕꯔꯥ ꯍꯥꯏꯕ, ꯏꯪꯕꯔꯥ? ꯍꯤꯛ ꯂꯩꯕ꯭ꯔꯥ ꯍꯥꯏꯕ? ꯀꯩꯅꯣ? ꯍꯥꯏꯔꯣ꯫ ꯏꯪꯕ꯭ꯔꯣ? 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 ꯀꯩꯅꯣ? ꯏꯪꯕ꯭ꯔꯣ? ꯍꯥꯏꯔꯣ, ꯍꯥꯏꯔꯣ꯫ ꯍꯥꯏꯔꯣ, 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 ꯅꯆꯤꯟꯗꯨꯗꯤ ꯑꯩ ꯇꯔꯥꯔꯛ ꯁꯨꯔꯦ꯫ ꯅꯕꯥꯅꯤ ꯄꯪꯍꯥꯏ ꯍꯥꯏꯃꯤꯟꯅꯩ꯫ ꯑꯣ, ꯑꯩ ꯍꯥꯏꯔꯣꯏ꯫ ꯑꯃꯁꯨ ꯑꯃꯁꯨ ꯄꯪꯍꯥꯏꯗ ꯍꯥꯏ꯫ ꯏꯪꯕ꯭ꯔꯣ? ꯏꯪꯕ꯭ꯔꯣ? ꯂꯣꯏꯁꯤꯜꯂꯁꯦ, ꯀꯣꯟꯅ ꯈꯪꯗ꯭ꯔꯦ꯫ ꯂꯥꯁ, ꯂꯥꯁ꯫ ꯂꯥꯁꯅꯤꯀꯣ꯫ ꯏꯪꯕ꯭ꯔꯣ? ꯏꯪꯕ꯭ꯔꯣ? ꯅꯪꯒꯤ ꯀꯣꯛꯇ ꯁꯥꯒꯠꯄꯗꯣ ꯍꯥꯏꯔꯛꯑꯣ ꯍꯥꯏꯕ꯫ ꯍꯥ? ꯌꯥꯔꯦ, ꯄꯣꯔꯦ꯫ ꯌꯥꯔꯦ꯫ ꯅꯪ ꯑꯃ ꯃꯔꯣꯜ ꯑꯃ꯫ ꯇꯥꯗꯦ, ꯇꯥꯗꯦ ꯍꯥꯏ ꯂꯩꯗꯣ ꯀꯩꯅꯣ? ꯑꯗꯨ ꯌꯥꯗꯦ ꯍꯥꯏꯕ ꯅꯪ꯫ ꯑꯗꯨ ꯈꯪꯗꯦ, ꯅꯪꯒꯤ ꯐꯥꯎ ꯇꯣ꯫ ꯑꯗꯨ ꯌꯥꯗꯦ, ꯀꯔꯤ ꯍꯥꯏ? ꯃꯥꯜꯂꯤ꯫ ꯑꯗꯣ ꯀꯩ ꯃꯥ ꯍꯥꯏ ꯀꯩꯅꯣ ꯍꯥꯏꯕꯗꯣ ꯋꯥꯈꯜꯗꯣ ꯈꯜꯂꯒꯅꯦ ꯍꯥꯏꯔꯛꯑꯣ ꯍꯥꯏꯕ ꯃꯃꯥ꯫ ꯌꯥꯏꯀꯣ? ꯌꯥꯔꯦ, ꯑꯃꯨꯛ ꯇꯧꯔꯁꯤ꯫ ꯉꯥꯡꯗ ꯉꯥꯡꯉꯦ, ꯑꯗꯨꯗꯤ ꯒ꯭ꯌꯥꯟ ꯇꯥꯗꯦ꯫ ꯍꯧꯖꯤꯛ ꯈꯪꯉꯛꯑꯅꯤ ꯅꯪ ꯀꯩꯅꯣꯗꯣ꯫ ꯀꯩ ꯍꯥꯏꯁꯤꯒꯦ? ꯀꯩ ꯍꯥꯏꯁꯤꯒꯦ? ꯀꯩ ꯀꯩ ꯏꯟꯖꯥꯡ ꯆꯥꯔꯛꯀꯦ ꯍꯪꯉꯨ꯫ ꯀꯔꯤ ꯀꯔꯤ ꯏꯟꯖꯥꯡ ꯆꯥꯔꯛꯀꯦ? ꯍꯥ? ꯀꯔꯤ ꯀꯔꯤ ꯏꯟꯖꯥꯡ ꯆꯥꯔꯛꯀꯦ? ꯑꯩ ꯀꯤꯂꯤ ꯆꯅꯥ ꯆꯥꯒꯦ꯫ ꯀꯩꯅꯣ? ꯀꯔꯤ ꯀꯔꯤ ꯏꯟꯖꯥꯡ ꯆꯥꯔꯛꯀꯦ ꯍꯥꯏꯕ? ꯍꯥ? ꯀꯔꯤ ꯀꯔꯤ ꯏꯟꯖꯥꯡ ꯆꯥꯔꯛꯀꯦ ꯍꯥꯏꯕ? ꯀꯔꯤ ꯀꯔꯤ ꯏꯟꯖꯥꯡ ꯆꯥꯔꯛꯀꯦ? ꯃꯥ ꯇꯥꯔꯦ꯫ ꯆꯨꯝꯃꯦ꯫ ꯆꯨꯝꯃꯦ꯫ ꯉꯁꯤ ꯀꯗꯥꯏ ꯆꯠꯂꯨꯒꯦ? ꯀꯗꯥꯏ ꯀꯗꯥꯏ ꯆꯠꯀꯦ ꯍꯥꯏꯕ ꯉꯁꯤ? ꯉꯁꯤ ꯀꯔꯥꯏ ꯀꯔꯥꯏ ꯆꯠꯂꯨꯒꯦ? ꯉꯁꯤ ꯀꯌꯥꯝ ꯀꯦꯒꯦ? ꯉꯁꯤ ꯀꯔꯥꯏ ꯀꯔꯥꯏ ꯆꯠꯂꯨꯒꯦ? ꯆꯠꯂꯨꯒꯦꯕꯨ ꯃꯥꯏꯕꯨ꯫ ꯍꯥ, ꯍꯥ, ꯑꯃꯨꯛꯀ ꯍꯥꯏꯔꯣ꯫ ꯂꯥꯟꯅ ꯍꯥꯏꯒꯗꯕ꯫ ꯑꯃꯨꯛꯀ ꯍꯥꯏꯔꯣ꯫ ꯉꯁꯤ꯫ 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 ꯀꯔꯥꯏ ꯀꯔꯥꯏ꯫ ꯀꯌꯥ꯫ ꯆꯠꯂꯨꯒꯦ? ꯉꯁꯤ꯫ ꯃꯊꯪꯗꯤ? ꯀꯔꯥꯏ ꯀꯔꯥꯏ꯫ ꯀꯔꯥꯏ ꯀꯔꯥꯏ ꯆꯠꯂꯨꯒꯦ? ꯀꯗꯥꯏ ꯀꯗꯥꯏꯗ ꯆꯠꯀꯦ? ꯍꯣꯏ, ꯍꯣꯏ, ꯆꯨꯝꯃꯦ, ꯆꯨꯝꯍꯜꯂꯦ꯫ ꯆꯨꯝꯕ꯭ꯔꯣ? ꯆꯨꯝꯃꯦ꯫ ꯆꯨꯝꯕ꯭ꯔꯣ? ꯆꯨꯝꯃꯦ, ꯆꯨꯝꯃꯦ꯫ ꯃꯃꯥ꯫ ꯀꯗꯥꯏ ꯀꯗꯥꯏ ꯀꯔꯤꯁꯦ? ꯃꯃꯥ꯫ ꯃꯃꯥꯅ ꯕꯦꯁꯅꯤꯁꯦ꯫ ꯃꯃꯥ ꯏꯌꯔꯄꯤꯁ ꯍꯥꯞꯄ ꯃꯅꯥ ꯄꯪꯒꯦ꯫ ꯀꯩ ꯍꯥꯏꯕ? ꯑꯩ ꯈꯣꯡ ꯌꯥꯝ ꯇꯦꯛꯀꯜꯂꯤ꯫ ꯑꯩ ꯈꯣꯡ ꯅꯥꯕ꯫ ꯑꯩ ꯈꯣꯡ ꯌꯥꯝ ꯇꯦꯛꯀꯜꯂꯤ꯫ ꯑꯩ ꯈꯣꯡ ꯈꯣꯡ ꯌꯥꯝꯅ ꯇꯦꯛꯀꯜꯂꯤ꯫ ꯈꯣꯡ ꯇꯦꯛꯄ꯭ꯔꯥ ꯍꯥꯏꯔꯣ? ꯑꯩ ꯑꯩ ꯈꯣꯡ ꯈꯣꯡ ꯌꯥꯝ ꯌꯥꯝ ꯇꯦꯛꯀꯜꯂꯤ꯫ ꯌꯥꯝ ꯇꯦꯛ꯫ ꯌꯥꯝ ꯇꯦꯛꯀꯜꯂꯤ꯫ ꯑꯣ, ꯌꯥꯝ ꯇꯦꯛꯀꯜꯂꯤ꯫ ꯁꯦ꯫ ꯀꯔꯤ ꯀꯔꯤ ꯂꯝꯗ ꯆꯠꯅꯤꯡꯉꯤ? ꯀꯔꯤ ꯀꯔꯤ ꯂꯝꯗ ꯆꯠꯅꯤꯡꯉꯤ? ꯍꯥ? ꯑꯃꯨꯛꯀ ꯍꯜꯂꯣ꯫ ꯀꯔꯤ ꯀꯔꯤ ꯂꯝꯗ ꯆꯠꯅꯤꯡꯉꯤ? ꯑꯩ ꯂꯥꯏꯔꯤꯛ ꯌꯥꯝ ꯄꯥꯅꯤꯡꯉꯦ꯫ ꯈꯨꯄꯥ ꯑꯃꯅꯤ꯫ ꯀꯩꯅꯣ? ꯈꯨꯄꯥ ꯑꯃꯅꯤ ꯍꯥꯏꯕ꯫ ꯅꯪ ꯂꯥꯏꯔꯤꯛ ꯌꯥꯝ ꯄꯥꯅꯤꯡꯉꯤ꯫ ꯀꯔꯤ ꯀꯔꯤ ꯂꯝꯗ ꯆꯠꯅꯤꯡꯉꯤ? ꯑꯩ ꯒꯥꯔꯤ ꯒꯥꯔꯤ ꯌꯥꯝ ꯆꯠꯅꯤꯡꯉꯤ꯫ ꯀꯔꯤ ꯀꯔꯤ ꯂꯝꯗ ꯆꯠꯅꯤꯡꯉꯤ? ꯂꯥꯁ ꯀꯣ, ꯂꯥꯁ꯫ ꯍꯣꯏ꯫ ꯀꯔꯤ ꯀꯔꯤ ꯂꯝꯗ ꯆꯠꯅꯤꯡꯉꯤ? ꯑꯩ ꯀꯔꯤ ꯀꯔꯤ ꯐꯦꯁꯟ ꯀꯩ ꯍꯥꯏꯅꯣ ꯈꯪꯗꯦ, ꯍꯥꯏꯔꯣ꯫ ꯑꯃꯒ ꯂꯥꯁ ꯐꯖꯅ ꯑꯦꯛꯖꯦꯛ ꯑꯦꯛꯖꯦꯛ ꯍꯥꯏꯔꯛꯑꯣꯕ꯫ ꯀꯔꯤ? ꯍꯦꯟꯕꯨ ꯍꯦꯜꯂꯝꯃꯅꯤ꯫ ꯀꯔꯤ? ꯏꯕ ꯌꯥꯕ꯭ꯔꯥ? ꯏꯕ ꯌꯥꯗꯦ꯫ ꯑꯩ ꯌꯥꯏꯌꯦ, ꯌꯥꯏꯌꯦ꯫ ꯁꯦ, ꯁꯨꯃꯥꯏꯅ ꯏꯁꯦ꯫ ꯍꯥꯎ, ꯕꯕꯥ꯫ ꯏꯁꯤꯕꯨ ꯕꯕꯥ, ꯁꯤ ꯇꯧꯁꯦ ꯑꯃ꯫ ꯑꯃꯇꯪ, ꯑꯃꯇꯪ꯫ ꯄ꯭ꯂꯤꯖ, ꯑꯃꯈꯛꯇꯪ꯫ ꯆꯤꯆꯦ ꯑꯝꯇꯪ ꯌꯥꯎꯕꯤꯌꯨ꯫ ꯑꯃꯇꯪ꯫ ꯆꯤꯆꯦ ꯌꯥꯎꯍꯜꯂꯅꯨ ꯌꯥꯔꯦ꯫ ꯍꯥꯏꯔꯛꯑꯣꯕ, ꯀꯥꯏ? ꯕꯕꯥ, ꯅꯥꯀꯣꯡ ꯑꯝꯇ ꯍꯥꯞꯀꯦ꯫ One eternity later. ꯄꯩꯁꯥ ꯄꯨꯊꯣꯛꯑꯣꯕ꯫ ꯀꯩꯅꯣ ꯁꯤ? ꯁꯤ ꯍꯥꯄꯛꯀꯦꯀꯣ, ꯏꯌꯔꯄꯤꯁ꯫ ꯑꯩꯈꯣꯏꯅ ꯍꯥꯏꯔꯤ ꯋꯥꯁꯦ, you have to assume it, ꯑꯗꯨꯒ ꯀꯔꯤꯅꯣ ꯍꯥꯏꯕꯗꯨ ꯈꯨꯝꯃꯛꯀꯗꯧꯕꯅꯤꯀꯣ꯫ ꯑꯃ ꯍꯥꯏꯔꯣ, ꯅꯪ ꯑꯃ ꯍꯥꯏꯔꯣ, ꯃꯃꯥꯅ ꯑꯃ ꯍꯥꯏꯔꯣ, ꯃꯃꯥꯅ ꯍꯥꯏꯔꯣ꯫ ꯅꯨꯡꯁꯤꯕ꯭ꯔꯣ? ꯑꯩ ꯅꯨꯡꯁꯤꯕ꯭ꯔꯥ? ꯍꯥ? ꯑꯩ ꯅꯨꯡꯁꯤꯕ꯭ꯔꯣ? ꯃꯥ ꯇꯥꯔꯦ꯫ ꯃꯥ ꯇꯥꯏꯌꯦ, ꯃꯥ ꯅꯨꯡꯁꯤꯕ꯭ꯔꯥ? ꯅꯪ ꯍꯥꯏꯔꯣꯅꯦ꯫ ꯑꯩꯒꯤ ꯅꯦꯁꯤ ꯋꯥꯔꯤ ꯄꯥꯔꯦ꯫ ꯕꯕꯥ, ꯕꯕꯥ, ꯑꯗꯨ, ꯕꯕꯥ, ꯑꯗꯨ ꯑꯩꯒꯤ ꯐꯣꯟꯅꯦ꯫ ꯑꯩꯒꯤ ꯅꯪꯒꯤ ꯐꯣꯟ ꯅꯠꯇꯦ꯫ ꯋꯥꯔꯤ ꯃꯃꯤꯡ ꯀꯩ ꯈꯪꯕ꯭ꯔꯣ? ꯁꯤꯁꯦ꯫ ꯅꯥꯀꯦꯟꯊꯥ ꯈꯪꯕ꯭ꯔꯣ? ꯅꯥꯀꯦꯟꯊꯥꯗꯁꯨ ꯌꯦꯅꯤꯡꯊꯥ ꯍꯥꯏꯗꯥꯏ ꯅꯪꯁꯦ? ꯑꯩ ꯏꯁꯦ꯫ ꯕꯕꯥ, ꯑꯩ ꯚꯤꯗꯤꯑꯣ ꯅꯝꯒꯦꯕ꯫ ꯍꯣꯏ, ꯃꯥꯎ꯫ ꯁꯨꯛ ꯁꯥꯡ ꯃꯃꯥ ꯍꯥꯏꯅꯦ, ꯊꯥꯏꯅ ꯃꯉꯣꯟꯗ ꯆꯤꯊꯤ ꯄꯤꯔꯛꯄꯗꯁꯨ꯫ ꯑꯧ, ꯗꯥꯏꯔꯤ ꯑꯃꯃꯝ ꯄꯤꯔꯛꯑꯦ, ꯈꯪꯉꯕ? ꯍꯧꯈꯤꯕ ꯖꯨꯂꯥꯏ ꯊꯥꯒꯤ ꯑꯌꯨꯛ꯫ ꯀꯅꯥꯒꯤ ꯃꯔꯝꯗꯅꯣ ꯁꯤꯅ? ꯃꯁꯤꯅ ꯑꯩꯈꯣꯏ ꯄꯩꯁꯥ ꯈꯥꯏꯖꯕ꯫ ꯑꯣ, ꯑꯣ, ꯑꯣ꯫ ꯐꯣꯟ ꯑꯩ ꯄꯥꯏꯈꯠꯂꯤ꯫ ꯍꯜꯂꯣ, ꯒꯨꯗ ꯃꯣꯔꯅꯤꯡ ꯏꯇꯥꯎ, ꯑꯩ ꯔꯣꯁꯅꯤꯅꯦ꯫ ꯀꯩꯅꯣ ꯃꯦꯁꯤ ꯃꯄꯥꯅꯤ꯫ ꯀꯥꯏ ꯂꯩꯒꯦ? ꯑꯩ ꯊꯣꯛꯇꯣꯔꯦ, ꯏꯇꯥꯎ ꯂꯤꯟꯊꯣꯏꯕꯒ꯫ You're using the real names, right? ꯚꯒꯕꯠ ꯒꯤꯇꯥꯅ ꯁꯥꯈꯤꯅꯤꯒ ꯍꯥꯏꯗꯥꯏ ꯏꯕꯦꯝꯃ ꯋꯥꯔꯤꯗꯨꯗ꯫ ꯑꯩꯒ ꯂꯤꯟꯊꯣꯏ꯫ ꯅꯪ ꯏꯀꯨꯏ ꯀꯨꯏꯗ꯭ꯔꯤꯕ ꯃꯥꯜꯂꯤꯗ꯫ ꯀꯨꯏꯗ꯭ꯔꯤ, ꯔꯤꯌꯦꯜꯂꯤ꯫ ꯀꯠꯊꯣꯛꯂꯣ ꯚꯦꯟ ꯑꯉꯧꯕꯗꯣ꯫ ꯃꯤ ꯔꯤꯌꯦꯜ ꯔꯤꯌꯦꯜ ꯉꯥꯛꯇꯅꯤ ꯃꯥ ꯏꯊꯔꯛꯏꯁꯦ꯫ ꯐꯔꯦꯅꯦ, ꯆꯠꯂꯁꯤꯅꯦ꯫ ꯋꯥꯍꯦꯡ ꯂꯩꯀꯥꯏ ꯂꯥꯏꯔꯦꯝꯕꯤ ꯃꯅꯥꯛꯇ ꯈꯥꯝꯃꯦ꯫ ꯂꯣꯏꯅ ꯀꯨꯝꯊꯔꯛꯑꯦ꯫ ꯑꯦꯛꯇꯤꯡꯒꯁꯨ ꯌꯥꯎꯔꯦ꯫ ꯑꯩꯗꯤ ꯐꯤꯂꯝ ꯑꯃ꯫ ꯉꯔꯥꯡꯅꯦ ꯃꯥꯒꯤ ꯀꯟꯀ꯭ꯂꯨꯖꯟ ꯇꯥꯅꯕ ꯍꯣꯠꯅ ꯃꯥꯒꯤ ꯁꯦꯟꯇꯦꯟꯁꯇꯣ 10ꯔꯛ꯫ ꯆꯟ ꯆꯟ ꯋꯥꯔꯤ ꯁꯩꯀꯣ꯫ ꯅꯪ ꯈꯔ ꯆꯪꯁꯤꯜꯂꯣ, ꯎꯗ꯭ꯔꯦꯕ꯫ ꯌꯥꯏ, ꯌꯥꯏ꯫ ꯅꯣꯏ ꯊꯥꯗꯤ꯫ ꯍꯣꯏ, ꯇꯥꯔꯣꯏ, ꯇꯥꯔꯣꯏ꯫ ꯊꯥꯗꯣꯏꯅꯦ ꯑꯗꯨꯝ ꯈꯔ꯫ ꯏꯇꯥꯎ ꯂꯤꯟꯊꯣꯏꯅ ꯈꯪꯗꯣꯔꯤ꯫ ꯂꯥꯛꯄꯒꯤ ꯃꯔꯝ ꯍꯪꯉꯤ꯫ ꯃꯔꯝ ꯍꯥꯏꯕ ꯀꯩꯁꯨ ꯅꯠꯇꯦ꯫ ꯑꯣ, ꯑꯩ ꯅꯤꯡꯁꯤꯡꯉꯦ꯫ ꯑꯁꯤꯁꯦ ꯃꯥ ꯑꯩꯉꯣꯟꯗ ꯂꯤꯈ꯭ꯔꯕꯅꯤ, ꯅꯪ ꯑꯩꯉꯣꯟꯗ ꯍꯥꯟꯅ ꯂꯤꯈ꯭ꯔꯕꯅꯤ, ꯅꯃꯥꯟꯅꯕ ꯀꯩꯅꯣ ꯇꯧꯋꯦ ꯀꯥꯏꯅ ꯍꯥꯏꯕꯗꯣ꯫ ꯄ꯭ꯔꯥꯏꯃꯥꯔꯤ ꯃꯦꯝꯕꯔꯁꯤ ꯐꯤ ꯑꯩꯈꯣꯏ ꯅꯪ ꯋꯥꯔꯤ ꯅꯠꯇꯦ, ꯗꯥꯏꯔꯤ꯫ ꯃꯁꯤ ꯅꯣꯛꯐꯦꯠ ꯇꯧꯔꯒ ꯄꯥꯎ ꯇꯝꯃꯛꯄꯗꯨꯅ ꯍꯥꯏꯔꯛꯑꯦ꯫ I think you are recording. Yeah. ꯑꯇꯩ ꯒꯥꯔꯤ ꯆꯥꯒ ꯊꯛꯈꯤꯁꯤꯗ ꯂꯥꯛꯑꯣ, ꯂꯥꯛꯑꯣ꯫ ꯑꯩꯈꯣꯏ ꯃꯥꯒꯤ ꯃꯥꯡꯒꯣꯜꯗ ꯀꯥꯈꯠꯂꯦ꯫ ꯆꯧꯀ꯭ꯔꯤꯗ ꯆꯪꯁꯤꯜꯂꯒ ꯐꯝꯃꯤ꯫ ꯅꯪ ꯃꯁꯂꯥ ꯈꯔꯗꯤ ꯍꯥꯞꯄꯦ꯫ ꯍꯥꯞꯄꯦ꯫ ꯃꯁꯂꯥ ꯈꯔ꯫ ꯃꯗꯨꯒꯤ ꯃꯥ, ꯑꯁ, ꯚꯥꯏ, ꯅꯪ ꯌꯨꯝ ꯂꯥꯏꯔꯕꯤ ꯌꯨꯝꯕꯤꯔꯦꯝꯕꯤꯅ ꯑꯩ ꯎꯕꯒ ꯏꯁꯧ ꯂꯥꯡꯉꯤ, ꯃꯅꯨꯡ ꯁꯣꯜꯂꯦ꯫ ꯁꯣꯝꯅ ꯊꯕꯛ ꯉꯥꯛꯇ, ꯌꯦꯟ ꯃꯆꯥ ꯑꯃꯨꯛ ꯊꯥꯒꯗ꯭ꯔꯥ, ꯏꯪꯈꯣꯜ ꯏꯁꯤꯡ ꯆꯥꯏꯒꯗ꯭ꯔꯥ, ꯆꯦꯡ ꯃꯉꯥ ꯊꯥꯒꯗ꯭ꯔꯥ? ꯑꯩ ꯂꯣꯏꯔꯦ, ꯑꯩ ꯌꯦꯟ ꯂꯣꯏꯔꯦ꯫ ꯍꯣꯇꯦꯜꯒꯤ ꯀꯥꯡꯕꯨ ꯕꯣꯔꯥꯕꯨ ꯍꯧꯒꯗ꯭ꯔꯥ? ꯃꯔꯣꯜ ꯑꯃ, ꯃꯈꯣꯏ ꯃꯔꯤ ꯄꯩꯁꯥ ꯈꯥꯏꯁꯨ ꯇꯣꯛꯑꯗꯤ ꯐꯒꯗꯕꯅꯤ꯫ ꯅꯪ ꯂꯣꯛꯗꯥꯎꯟꯒꯤ ꯋꯥꯔꯤ ꯅꯠꯇ꯭ꯔꯣ? ꯅꯪ ꯍꯣꯇꯦꯜ ꯀꯃꯥꯏꯅ ꯐꯝꯃꯤꯅꯣ? ꯑꯗꯨ ꯋꯥꯔꯤ ꯑꯩ ꯊꯋꯥ ꯁꯥꯔꯨꯗꯦ꯫ ꯉꯥꯏꯅꯐꯝ ꯈꯣꯡꯅꯥꯡꯐꯝ ꯌꯧꯔꯦ꯫ ꯏꯇꯥꯎ ꯑꯍꯨꯝ ꯍꯥꯟꯅ ꯉꯥꯏꯗꯨꯅ ꯂꯩꯔꯝꯃꯤ꯫ ꯚꯦꯟ ꯑꯉꯧꯕꯗꯨꯗꯤ ꯌꯥꯏꯔꯤꯄꯣꯛ ꯉꯥꯏꯈꯣ, ꯑꯝꯇ ꯃꯃꯥ, ꯅꯪꯁꯨ ꯋꯥꯔꯤ ꯏꯔꯣꯗꯅ꯫ ꯃꯃꯥ ꯀꯣꯛ ꯀꯩꯝꯇ ꯍꯥꯏꯔꯦ, ꯂꯩꯀꯥꯏꯒꯤ ꯀꯩ ꯍꯧꯖꯤꯛꯀꯤ ꯏꯁꯧ ꯂꯥꯡꯕꯤ ꯍꯥꯏꯕ꯭ꯔꯣ ꯀꯩ ꯍꯥꯏꯕ꯭ꯔꯣ ꯀꯩꯝꯇ ꯍꯥꯏꯔꯦ꯫ ꯂꯥꯏꯔꯕꯤ ꯍꯥꯏꯕ꯫ ꯂꯥꯏꯔꯕꯤ꯫ ꯌꯨꯝꯕꯨꯔꯦꯝꯕꯤꯅ ꯑꯩꯒꯤꯗꯨ ꯎꯔꯒ ꯏꯁꯧ ꯂꯥꯡꯉꯤ, ꯃꯣꯏ ꯁꯣꯜꯂꯤ꯫ ꯏꯁꯤꯡꯕꯨ ꯆꯥꯏꯒꯗ꯭ꯔꯥ, ꯆꯦꯡꯕꯨ ꯋꯥꯟꯒꯗ꯭ꯔꯥ, ꯍꯣꯇꯦꯜꯒꯤ ꯀꯥꯡꯕꯨ ꯕꯣꯔꯥ ꯍꯧꯒꯗꯕ ꯃꯔꯣꯜ ꯑꯃ꯫ ꯑꯩ ꯆꯠꯂꯦꯀꯣ, ꯑꯩꯈꯣꯏ ꯆꯠꯂꯦꯀꯣ꯫ ꯆꯠꯅ ꯆꯠꯅ ꯌꯣꯝꯄꯥꯛ ꯌꯥꯟꯗꯨꯅ ꯂꯩꯔꯝꯃꯤ ꯑꯩꯒꯤ ꯅꯨꯄꯤꯕꯨ ꯅꯤꯡꯁꯤꯡꯉꯤ꯫ ꯁꯣꯝꯗ ꯈꯜꯂꯤ, ꯂꯥꯏꯔꯕꯅꯤ ꯍꯦꯟꯅ ꯇꯣꯟꯕ ꯃꯀꯣꯛ ꯑꯃ ꯂꯩꯔꯝꯈꯤꯗ꯭ꯔꯥ? ꯊꯥꯅꯤꯡꯕꯗ ꯈꯜꯂꯤ, ꯑꯃꯨꯛ ꯆꯥꯎꯊꯣꯛꯏ꯫ ꯑꯗꯨꯝ ꯃꯔꯥꯏ ꯅꯨꯡꯉꯥꯏꯖꯔꯛꯀꯅꯤꯗ꯫ ꯋꯥꯔꯤ ꯁꯥ ꯁꯥꯅ, ꯗꯥꯎ, ꯋꯥꯔꯤ ꯁꯥ ꯁꯥꯅ, ꯋꯥꯔꯤ ꯁꯥ ꯁꯥꯅ ꯉꯥꯔꯤꯌꯥꯟ ꯆꯤꯡ ꯌꯧꯕ ꯈꯪꯍꯧꯗꯦ꯫ ꯉꯥꯔꯤꯌꯥꯟ ꯆꯤꯡꯁꯥꯡꯒꯤ ꯐꯖꯕ ꯎꯕꯗ ꯏꯇꯥꯁꯤꯡ, ꯎꯗ꯭ꯔꯤꯕ ꯍꯥꯏꯁꯤꯅ ꯉꯥꯔꯤꯌꯥꯟ꯫ ꯏꯇꯥꯁꯤꯡ, ꯃꯥꯅ ꯏꯇꯥꯁꯤꯡ, ꯎꯔꯤꯕ ꯁꯤꯅꯔꯤꯒ ꯁꯩꯊꯥꯔꯛꯄꯁꯤ ꯂꯩꯇ꯭ꯔꯦ꯫ ꯏꯇꯥꯁꯤꯡ, ꯏꯇꯥꯎꯁꯤꯡꯒꯤ ꯂꯩꯔꯥꯡ, ꯒꯥꯔꯗꯦꯟ ꯃꯌꯥꯝ ꯃꯊꯪ ꯃꯊꯪ ꯁꯦꯝꯃꯤ, ꯅꯣꯡꯖꯨ ꯊꯥ ꯑꯣꯏꯕꯅꯦ꯫ ꯅꯣꯗ ꯅꯪ ꯅꯆꯥ ꯅꯁꯨꯁꯦ ꯒꯥꯔꯗꯦꯟ ꯆꯠꯂꯗꯤ ꯅꯣꯗ ꯄꯨꯕꯤꯗꯦꯀꯣ꯫ ꯀꯥꯟꯅꯗꯕꯗ꯫ ꯃꯤ ꯊꯥꯏꯅꯤ꯫ ꯃꯤꯀꯣ꯫ ꯍꯣꯅꯤꯃꯨꯟ ꯆꯠꯁꯤꯔꯥ? ꯌꯦꯡꯈꯤꯕꯀꯣ꯫ ꯇꯧꯔꯤꯁꯤ꯫ ꯄꯨꯟꯁꯤ ꯃꯥꯡꯈꯤꯕ ꯇꯦꯜꯂꯣ, ꯑꯩꯈꯣꯏ ꯃꯥꯡꯈꯤꯕ ꯇꯦꯜꯂꯦꯀꯣ꯫ ꯑꯩꯈꯣꯏ ꯃꯌꯥꯝꯁꯨ ꯍꯧꯗꯣꯛꯇ ꯋꯥꯅꯩ꯫ ꯏꯇꯥꯎ ꯔꯣꯁꯤꯅ ꯃꯈꯥ ꯑꯃꯨꯛ ꯇꯥꯏ꯫ ꯍꯦꯟꯅ ꯃꯥꯅ ꯃꯥ, ꯑꯩꯅ ꯍꯥꯏꯔꯤꯕ꯫ ꯍꯥꯏꯗꯤꯅꯦ, we are getting older ꯍꯥꯏꯕꯅꯦꯕ꯫ ꯅꯪꯗꯤ ꯄꯨꯟꯁꯤꯒꯤ ꯂꯝꯕꯤ ꯌꯥꯝ ꯇꯦꯜꯂꯦ꯫ ꯑꯩꯈꯣꯏꯁꯨ ꯄꯨꯟꯁꯤ ꯃꯥꯡ ꯆꯠꯀꯗꯧꯕ ꯂꯝꯕꯤꯁꯨ ꯌꯥꯝ ꯇꯦꯜꯂꯦ꯫ ꯑꯗ, ꯑꯁ, ꯃꯥꯏꯊꯣꯡꯗ ꯏꯀꯥꯏꯔꯛꯇꯅ ꯂꯩꯃꯥꯏ ꯂꯨꯞꯊꯈꯤ ꯁꯤꯅꯤ꯫ ꯁꯦꯁ! ꯂꯣꯏꯔꯕꯣ? ꯃꯗꯨꯅ ꯅꯥꯀꯦꯟꯊꯥꯁꯨ ꯌꯦꯅꯤꯡꯊꯥ꯫ ꯃꯃꯥ ꯅꯍꯥꯟꯈꯩ ꯌꯥꯎ ꯌꯥꯗꯕꯅꯦ, ꯉꯁꯤꯗꯤ ꯌꯥꯎꯕ ꯌꯥꯏꯁꯦ꯫ ꯆꯪꯁꯤꯜꯂꯣ ꯈꯔ꯫ But I'm not ready today. It's okay. Okay. ꯑꯩꯈꯣꯏ ꯃꯌꯥꯝ, ꯃꯃꯥ ꯃꯌꯥꯝꯅ ꯁꯨꯃꯥꯏꯅ ꯍꯥꯏꯕꯅꯦꯕ, ꯅꯥꯎꯕꯤꯒ ꯃꯃꯥꯒꯁꯦ ꯑꯗꯨꯝ ꯃꯥꯟꯅꯩ ꯍꯥꯏꯕ ꯕꯕꯥ, ꯈꯪꯕ꯭ꯔꯥ? ꯑꯩꯁꯦ ꯀꯅꯥ ꯃꯥꯟꯒꯦ? ꯑꯩꯒ ꯅꯪꯒ ꯃꯥꯟꯅꯕ꯭ꯔꯥ? ꯃꯥꯟꯅꯕꯅꯦ꯫ ꯅꯪ ꯊꯤꯕ ꯀꯣ꯫ ꯑꯩ ꯆꯠꯂꯦ, I go, I go. ꯑꯗꯣ ꯕꯕꯥ, ꯀꯩꯅꯣ ꯉꯁꯥꯏꯒꯤ ꯍꯧꯖꯤꯛꯀꯤ ꯅꯥꯀꯣꯡꯗ ꯍꯥꯞꯄꯗꯣ, ꯃꯃꯥꯗ, ꯁꯤ ꯂꯥꯁ ꯑꯣꯏꯗꯣꯏꯅꯦ, ꯚꯤꯗꯤꯑꯣꯁꯨ ꯂꯥꯁ ꯑꯣꯏꯔꯦ꯫ ꯂꯣꯏꯁꯤꯜꯂꯒꯦꯕ꯫ ꯃꯃꯥꯗ ꯑꯩꯈꯣꯏꯅ ꯋꯥ ꯑꯃ ꯍꯥꯏꯁꯦꯕꯀꯣ, ꯃꯥ ꯀꯩ ꯍꯥꯏꯅꯣꯗꯣ ꯍꯥꯏꯍꯟꯁꯦꯕ ꯅꯪ ꯍꯥꯏ꯫ ꯍꯧꯗ꯭ꯔꯤ, ꯍꯧꯗ꯭ꯔꯤ꯫ ꯍꯧꯗ꯭ꯔꯤ, ꯍꯧꯗ꯭ꯔꯤ꯫ ꯑꯗꯨ ꯅꯣꯏ ꯑꯗꯨꯝ ꯍꯥꯏꯕꯤꯔꯣ, ꯑꯩ ꯌꯥꯗꯦ, ꯌꯥꯗꯦ꯫ ꯕꯕꯥ, ꯑꯗꯨ ꯌꯥꯗꯦ, ꯑꯃ ꯍꯥꯏꯌꯣ, ꯑꯃ ꯍꯥꯏꯌꯣ꯫ ꯑꯃ ꯍꯥꯏꯌꯣ꯫ ꯇꯥꯗꯦ ꯃꯤ꯫ ꯍꯥꯏꯌꯣ, ꯍꯥꯏꯌꯣ꯫ ꯍꯥꯏꯒꯦ꯫ ꯕꯕꯥ, ꯑꯃ ꯑꯩ ꯍꯥꯏꯔꯒꯦ, ꯍꯥꯏꯔꯣ, ꯍꯥꯏꯔꯣ꯫ ꯑꯩ ꯁꯛ ꯐꯖꯕ꯭ꯔꯥ ꯍꯪꯉꯣ꯫ ꯑꯩ ꯁꯛ ꯐꯖꯕ꯭ꯔꯥ ꯍꯪꯉꯣꯕ꯫ ꯑꯩ ꯁꯛ ꯊꯤꯕ꯭ꯔꯥ? ꯈꯪꯗꯦ ꯀꯩ ꯍꯥꯏꯅꯣ ꯍꯥꯏꯅꯣ꯫ ꯑꯩ ꯁꯛ ꯐꯖꯕ꯭ꯔꯥ ꯍꯪꯉꯣ꯫ ꯑꯩ ꯁꯛ ꯐꯖꯕ꯭ꯔꯥ? ꯑꯩꯒꯤ ꯅꯨꯡꯁꯤꯕꯤ꯫ ꯑꯩ ꯃꯤꯁꯦ ꯊꯥꯒꯠꯄꯗꯣ, don't allow it. ꯀꯩ ꯍꯥꯏꯅꯣ? ꯁꯤ ꯊꯥꯒꯅꯨ, ꯁꯤ ꯊꯥꯒꯅꯨ, ꯊꯥꯔꯕꯣ? ꯑꯣ, ꯑꯩ ꯐꯣꯟꯗꯤ? ꯀꯩ ꯍꯥꯏꯕ? ꯚꯤꯗꯤꯑꯣ ꯊꯥꯒꯠꯂꯀꯥꯟꯗ ꯌꯦꯡꯖꯔꯣ꯫ ꯑꯩꯉꯣꯟꯗ꯫ ꯉꯁꯤꯁꯦ ꯃꯌꯥꯝ, ꯑꯁꯦꯡꯕꯩꯗꯤ ꯑꯩꯈꯣꯏꯁꯨ ꯈꯔ ꯅꯣꯛꯁꯦꯅ ꯋꯤꯁꯄꯔ ꯆꯦꯂꯦꯟꯖ ꯇꯧꯕꯅꯦ꯫ ꯑꯗꯣ ꯕꯕꯥꯗꯣ ꯑꯩꯈꯣꯏ ꯋꯤꯁꯄꯔ ꯆꯦꯂꯦꯟꯖ ꯍꯧꯗ꯭ꯔꯤꯀꯥꯟꯗ ꯃꯥꯗꯣ ꯀꯩ ꯍꯥꯏꯒꯅꯤ? ꯋꯤꯁꯄꯔ ꯆꯦꯂꯦꯟꯖ ꯍꯧꯗ꯭ꯔꯤꯉꯩꯗ ꯃꯥ ꯂꯨꯍꯣꯡꯕ ꯆꯠꯄ, ꯑꯗꯣ ꯍꯧꯖꯤꯛ ꯑꯃꯨꯛ ꯍꯜꯂꯛꯄ꯫ ꯍꯜꯂꯛꯄꯗꯨꯗ ꯃꯥꯏ ꯋꯥꯔꯦꯡꯗꯣ ꯁꯨꯝ ꯇꯥꯎꯅ ꯍꯥꯏꯕꯗ ꯑꯗꯨꯝ ꯚꯤꯗꯤꯑꯣ ꯃꯃꯥꯡ ꯑꯗꯨꯝ ꯇꯥꯊꯣꯛꯈ꯭ꯔꯦꯅ꯫ ꯑꯗꯣ ꯋꯤꯁꯄꯔ ꯆꯦꯂꯦꯟꯖ꯫ ꯂꯣꯏꯔꯦ꯫ ꯂꯣꯏꯔꯒꯦ, ꯁꯤꯗ ꯂꯣꯏꯁꯤꯜꯂꯒꯦ꯫ ꯑꯗꯣ ꯃꯌꯥꯝ ꯚꯤꯗꯤꯑꯣꯁꯦ, Salute to the individual group for solution. ꯂꯥꯎ, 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 ꯑꯩꯈꯣꯏ ꯄꯥꯃꯤꯟꯅꯔꯁꯤ ꯂꯥꯎ, ꯂꯣꯏꯔꯦ꯫ ꯑꯗꯣ ꯃꯌꯥꯝ, ꯑꯩꯈꯣꯏ ꯉꯁꯤꯒꯤ ꯚꯤꯗꯤꯑꯣꯁꯦ ꯂꯣꯏ ꯐꯥꯎꯕ ꯌꯦꯡꯕꯤꯕꯒꯤꯗꯃꯛꯇ thank you very much. ꯑꯗꯨꯒ ꯑꯩꯈꯣꯏ ꯆꯦꯅꯦꯜꯁꯦ ꯅꯨꯡꯉꯥꯏꯕꯤꯔꯒꯗꯤ ꯁꯕꯁꯀ꯭ꯔꯥꯏꯕ ꯇꯧꯕꯤꯔꯝꯃꯣ, ꯂꯥꯏꯛ ꯑꯗꯨꯒ ꯇꯧꯕꯤꯔꯝꯃꯣ꯫ ꯚꯤꯗꯤꯑꯣꯁꯤꯁꯨ ꯂꯥꯏꯛ ꯇꯧꯕꯤꯔꯝꯃꯣ꯫ ꯑꯗꯣ ꯉꯁꯤꯒꯤꯗꯤ ꯕꯥꯏ ꯕꯥꯏ꯫ ꯕꯥꯏ꯫